ꯑꯍꯥꯟꯕꯗ ꯃꯔꯨꯑꯣꯏꯕ ꯄꯥꯎ꯫ ꯃꯅꯤꯄꯨꯔꯒꯤ ꯗꯤꯁꯇ꯭ꯔꯤꯛ 16ꯇꯒꯤ ꯈꯣꯝꯕ ꯂꯩꯕꯥꯛ ꯗꯦꯜꯂꯤ ꯇꯥꯟꯅ ꯄꯨꯒꯗꯕ ꯃꯤꯍꯨꯠ ꯀꯥꯡꯕꯨ ꯆꯤꯐ ꯃꯤꯅꯤꯁꯇꯔ ꯑꯦꯟ ꯕꯤꯔꯦꯟꯅ ꯉꯁꯤ ꯂꯝꯊꯥꯈ꯭ꯔꯦ꯫ ꯏꯟꯇꯔꯅꯦꯠ ꯍꯥꯡꯕ ꯌꯥꯕ꯭ꯔꯥ ꯍꯥꯏꯕꯗꯨ ꯔꯤꯚ꯭ꯌꯨ ꯃꯤꯇꯤꯡ ꯑꯃ ꯄꯥꯡꯊꯣꯛꯂꯒ ꯈꯟꯅꯒꯦ ꯍꯥꯏꯅ ꯆꯤꯐ ꯃꯤꯅꯤꯁꯇꯔꯅ ꯍꯥꯏꯈ꯭ꯔꯦ꯫ ꯊꯧꯕꯥꯜ ꯗꯤꯁꯇ꯭ꯔꯤꯛꯀꯤ ꯆꯟꯗ꯭ꯔꯈꯣꯡ ꯈꯨꯟ ꯃꯅꯥꯛꯇ ꯀꯝꯕꯥꯏꯟ ꯐꯣꯔꯁꯅ ꯊꯤ ꯍꯨꯝꯕ ꯆꯠꯊꯕꯗ ꯌꯥꯝꯂꯕ ꯅꯣꯡꯃꯩ ꯃꯔꯨ, ꯕꯣꯝꯁꯤꯡ ꯑꯃꯗꯤ ꯂꯥꯟꯒꯤ ꯄꯣꯠꯆꯩꯁꯤꯡ ꯐꯥꯒꯠꯄ ꯉꯝꯈ꯭ꯔꯦ꯫ ꯑꯃꯗꯤ ꯋꯥꯡꯖꯤꯡꯗ ꯈꯥꯝꯗꯨꯅ ꯂꯩꯕ ꯇꯥꯇꯥꯗ ꯗꯤꯖꯜ ꯑꯣꯇꯣ ꯑꯃꯅ ꯊꯣꯝꯖꯤꯟꯕꯗ ꯇꯣꯡꯂꯛꯄ ꯅꯨꯄꯤ ꯑꯅꯤ ꯁꯤꯔꯦ, ꯑꯣꯇꯣ ꯗ꯭ꯔꯥꯏꯚꯔ ꯌꯥꯎꯅ ꯃꯤꯑꯣꯏ ꯃꯔꯤ ꯁꯣꯛꯂꯤ꯫ ꯅꯣꯔꯊ ꯏꯁ ꯋꯤꯟꯗꯣꯅ ꯁꯟꯗꯣꯛꯆꯔꯤꯕ ꯃꯅꯤꯄꯨꯔꯤ ꯄꯥꯎ ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯆꯞꯂꯤꯅꯥ ꯃꯩꯁꯅꯥꯝꯅ ꯏꯀꯣꯛꯅꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ ꯅꯦꯁꯅꯦꯜ ꯀꯦꯄꯤꯇꯦꯜ ꯗꯦꯜꯂꯤ ꯇꯥꯟꯅ ꯄꯨꯒꯗꯕ ꯃꯦꯔꯤ ꯃꯥꯇꯤ ꯃꯦꯔꯤ ꯗꯦꯁꯀꯤ ꯑꯃ꯭ꯔꯤꯠ ꯀꯂꯥꯁ ꯌꯥꯇ꯭ꯔꯥ ꯆꯠꯀꯗꯕ ꯁ꯭ꯇꯦꯠꯀꯤ ꯃꯤꯍꯨꯠ ꯀꯥꯡꯕꯨ ꯑꯃ ꯉꯁꯤ ꯆꯤꯐ ꯃꯤꯅꯤꯁꯇꯔ ꯑꯦꯟ ꯕꯤꯔꯦꯟꯅ ꯆꯤꯐ ꯃꯤꯅꯤꯁꯇꯔ ꯁꯦꯀ꯭ꯔꯦꯇꯔꯤꯌꯦꯠꯀꯤ ꯅꯣꯡꯆꯨꯞ ꯊꯪꯕ ꯒꯦꯠꯇꯒꯤ ꯂꯝꯊꯥꯈ꯭ꯔꯦ꯫ ꯗꯦꯜꯂꯤ ꯇꯥꯟꯅ ꯆꯠꯀꯗꯕ ꯃꯅꯤꯄꯨꯔꯒꯤ ꯃꯤꯍꯨꯠ ꯀꯥꯡꯕꯨ ꯑꯁꯤꯗ Art and Culture Department, Youth Affairs and Sports Department ꯑꯃꯗꯤ ꯅꯦꯍꯔꯨ ꯌꯨꯚ ꯀꯦꯟꯗ꯭ꯔꯒꯤ ꯃꯤꯑꯣꯏꯁꯤꯡ ꯌꯥꯎꯔꯤ꯫ ꯊꯧꯔꯝ ꯑꯗꯨꯗ ꯐꯣꯔꯦꯁꯠ, ꯑꯦꯟꯚꯥꯏꯔꯟꯃꯦꯟꯠ ꯑꯃꯗꯤ ꯀ꯭ꯂꯥꯏꯃꯦꯠ ꯆꯦꯟꯖꯀꯤ ꯃꯤꯅꯤꯁꯇꯔ ꯇꯤ.ꯑꯩꯆ. ꯕꯤꯁ꯭ꯋꯖꯤꯠ, works minister Govindas Konthoujam, Information and Public Relations Minister Doctor Sapam Ranjan, education minister T H. Basantakumar, transport minister Khashim Vashum, chief secretary doctor Vineet Joshi, vice chancellor Manipur University of Culture Professor Paonam Gunindro ꯑꯃꯗꯤ ꯂꯩꯉꯥꯛꯀꯤ ꯁꯤꯅꯤꯌꯔ ꯑꯣꯐꯤꯁꯤꯌꯦꯜ ꯀꯌꯥꯁꯨ ꯁꯔꯨꯛ ꯌꯥꯈꯤ꯫ ꯐ꯭ꯂꯦꯒ ꯑꯣꯐ ꯇꯧꯔꯕ ꯃꯇꯨꯡꯗ ꯆꯤꯐ ꯃꯤꯅꯤꯁꯇꯔ ꯕꯤꯔꯦꯟꯅ ꯃꯦꯗꯤꯌꯥꯗ ꯍꯥꯏꯈꯤ, ꯑꯃ꯭ꯔꯤꯠ ꯀꯂꯥꯁ ꯌꯥꯇ꯭ꯔꯥ ꯑꯁꯤ ꯃꯦꯔꯤ ꯃꯥꯇꯤ ꯃꯦꯔꯤ ꯗꯦꯁꯀꯤ ꯁꯔꯨꯛ ꯑꯃ ꯑꯣꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯂꯝꯖꯤꯡ ꯃꯈꯥꯗ ꯄꯥꯏꯈꯠꯄꯅꯤ꯫ ꯀꯦꯝꯄꯦꯟ ꯑꯁꯤꯒꯤ ꯃꯈꯥꯗ ꯏꯟꯗꯤꯌꯥꯒꯤ ꯗꯤꯁꯇ꯭ꯔꯤꯛ ꯈꯨꯗꯤꯡꯗꯒꯤ ꯂꯩꯕꯥꯛ ꯈꯣꯝꯒꯠꯂꯒ ꯅꯦꯁꯅꯦꯜ ꯀꯦꯄꯤꯇꯦꯜꯗ ꯄꯨꯕꯅꯤ꯫ ꯃꯅꯤꯄꯨꯔꯒꯤꯁꯨ ꯗꯤꯁꯇ꯭ꯔꯤꯛ 16ꯀꯤ ꯂꯩꯕꯥꯛ ꯈꯣꯝꯂꯒ ꯄꯨꯔꯛꯄꯗ ꯃꯗꯨꯕꯨ ꯑꯣꯛꯅꯅꯕ ꯍꯥꯟꯅ ꯊꯧꯔꯝ ꯑꯃ ꯄꯥꯡꯊꯣꯛꯈ꯭ꯔꯕꯅꯤ꯫ ꯈꯣꯡꯆꯠ ꯑꯁꯤꯗ ꯃꯤꯑꯣꯏ 15ꯅ ꯁꯔꯨꯛ ꯌꯥꯔꯤ, ꯂꯣꯏꯅꯅ ꯃꯦꯔꯤ ꯃꯥꯇꯤ ꯃꯦꯔꯤ ꯗꯦꯁ ꯍꯥꯏꯕ ꯄꯥꯟꯗꯝꯗ ꯍꯥꯟꯅ ꯍꯦꯟꯅ ꯀꯟꯕ ꯚꯥꯔꯠ ꯑꯃ ꯁꯦꯝꯕꯗ ꯁꯔꯨꯛ ꯌꯥꯕꯅꯤ ꯍꯥꯏꯅ ꯆꯤꯐ ꯃꯤꯅꯤꯁꯇꯔꯅ ꯍꯥꯏꯈꯤ꯫ ꯃꯅꯤꯄꯨꯔꯒꯤ ꯏꯔꯥꯡ ꯑꯁꯤꯅ ꯃꯔꯝ ꯑꯣꯏꯗꯨꯅ ꯊꯤꯡꯗꯨꯅ ꯂꯩꯔꯤꯕ ꯅꯦꯠ ꯉꯁꯤ ꯅꯧꯅ ꯔꯤꯚ꯭ꯌꯨ ꯇꯧꯗꯨꯅ ꯌꯦꯡꯂꯕ ꯃꯇꯨꯡꯗ ꯑꯀꯥꯏꯕ ꯂꯩꯔꯣꯏꯗꯕ ꯑꯣꯏꯔꯕꯗꯤ ꯑꯊꯨꯕ ꯃꯇꯝꯗ ꯅꯦꯠ ꯍꯥꯡꯗꯣꯛꯅꯕ ꯍꯣꯠꯅꯔꯒꯅꯤ ꯍꯥꯏꯅꯁꯨ ꯆꯤꯐ ꯃꯤꯅꯤꯁꯇꯔ ꯕꯤꯔꯦꯟꯅ ꯐꯣꯡꯗꯣꯛꯈꯤ꯫ ꯉꯁꯤꯁꯦ ꯚꯥꯔꯠꯀꯤ ꯑꯃ꯭ꯔꯤꯠ ꯀꯂꯥꯁ ꯌꯥꯇ꯭ꯔꯥ ꯍꯥꯏꯗꯅ ꯑꯩꯈꯣꯏꯒꯤ ꯃꯦꯔꯤ ꯃꯥꯇꯤ ꯃꯦꯔꯥ ꯗꯦꯁ ꯍꯥꯏꯗꯅ ꯑꯗꯨꯒꯨꯝꯕ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯃꯈꯥꯗ ꯆꯠꯊꯔꯛꯄ ꯚꯥꯔꯠ ꯄꯨꯝꯕꯒꯤ ꯂꯩꯔꯤꯕ ꯗꯤꯁꯇ꯭ꯔꯤꯛ ꯈꯨꯗꯤꯡꯗꯒꯤ, ꯁ꯭ꯇꯦꯠ ꯈꯨꯗꯤꯡꯗꯒꯤ, ꯗꯤꯁꯇ꯭ꯔꯤꯛ ꯈꯨꯗꯤꯡꯗꯒꯤ ꯂꯩꯕꯥꯛꯁꯤ ꯄꯨꯈꯠꯂꯒ ꯑꯗꯨꯒꯨꯝꯕ ꯑꯦꯛꯇꯥ ꯚꯥꯔꯠ, ꯋꯥꯟ ꯏꯟꯗꯤꯌꯥ ꯍꯥꯏꯕ ꯑꯗꯨꯒꯤ ꯋꯥꯈꯜꯂꯣꯟ ꯃꯈꯥꯗ ꯑꯩꯈꯣꯏꯒꯤ ꯃꯅꯤꯄꯨꯔꯒꯤ ꯗꯤꯁꯇ꯭ꯔꯤꯛ 16ꯇꯒꯤ ꯅꯍꯥꯟꯗꯒꯤ ꯑꯩꯈꯣꯏ ꯂꯩꯕꯥꯛ ꯈꯣꯝꯖꯤꯜꯂꯒ ꯃꯗꯨꯒꯤ ꯂꯩꯕꯥꯛ ꯃꯌꯥꯝꯗꯨ ꯔꯤꯁꯤꯞ ꯇꯧꯕꯒꯤ ꯐꯪꯁꯟ ꯑꯃ ꯑꯩꯈꯣꯏ ꯑꯣꯐꯤꯁꯤꯌꯦꯜꯂꯤ ꯄꯥꯡꯊꯣꯛꯈ꯭ꯔꯦ꯫ ꯃꯗꯨꯒꯤ ꯃꯇꯨꯡꯗ ꯉꯁꯤꯁꯤ ꯑꯩꯈꯣꯏ ꯃꯅꯤꯄꯨꯔꯒꯤ ꯇꯤꯝ ꯑꯃ, ꯃꯤ 15ꯅ ꯁꯥꯕ ꯇꯤꯝ ꯑꯃ, ꯏꯆꯜ ꯏꯆꯥꯁꯤꯡ ꯌꯥꯎꯅ ꯇꯤꯝ ꯑꯃ, ꯑꯗꯨꯒꯨꯝꯕ ꯚꯥꯔꯠꯀꯤ ꯀꯦꯄꯤꯇꯦꯜ ꯅ꯭ꯌꯨ ꯗꯦꯜꯂꯤꯗ ꯍꯧꯖꯤꯛꯀꯤ ꯍꯥꯏꯔꯤꯕ ꯂꯩꯕꯥꯛ ꯗꯤꯁꯇ꯭ꯔꯤꯛ 16ꯇꯒꯤ ꯄꯨꯁꯤꯜꯂꯒ ꯑꯦꯛ ꯚꯥꯔꯠ, ꯁ꯭ꯇ꯭ꯔꯣꯡ ꯚꯥꯔꯠ ꯑꯃ, ꯃꯗꯨꯒꯤꯗꯃꯛꯇ ꯃꯦꯔꯦ ꯃꯥꯇꯤ ꯃꯦꯔꯥ ꯗꯦꯁ ꯍꯥꯏꯕꯁꯤꯒꯤ ꯊꯤꯝ ꯃꯈꯥꯗ ꯑꯩꯈꯣꯏꯒꯤ ꯃꯤꯍꯨꯠ ꯀꯥꯡꯕꯨ ꯊꯥꯖꯕꯅꯤ꯫ ꯃꯁꯤꯗꯩꯗ ꯆꯠꯂꯤꯕ ꯏꯆꯜ ꯏꯆꯥꯁꯤꯡ, ꯑꯣꯐꯤꯁꯤꯌꯦꯜꯁꯤꯡ ꯇꯦꯛꯇ ꯀꯥꯏꯗꯅ ꯁꯣꯏ ꯉꯥꯝꯗꯅ ꯗꯦꯜꯂꯤ ꯌꯧꯔꯦꯔꯒ ꯑꯗꯨꯒꯨꯝꯕ ꯑꯄꯨꯟꯕ ꯚꯥꯔꯠꯀꯤ ꯁꯛꯇꯝ ꯁꯥꯒꯠꯄꯗ ꯁꯔꯨꯛ ꯌꯥꯔꯨꯅꯕ ꯌꯥꯏꯐ ꯃꯪꯒꯣꯜ ꯄꯤꯖꯔꯤ꯫ ꯑꯗꯨꯒ ꯃꯅꯤꯄꯨꯔ ꯃꯤꯌꯥꯝꯒꯤ ꯃꯥꯏꯀꯩꯗꯒꯤꯁꯨ ꯑꯃꯗꯤ ꯁꯔꯀꯥꯔꯒꯤ ꯃꯥꯏꯀꯩꯗꯒꯤꯁꯨ ꯆꯠꯂꯤꯕ ꯃꯤꯌꯥꯝꯗ ꯌꯥꯏꯐ ꯄꯥꯎꯖꯦꯜ ꯄꯤꯖꯔꯤ꯫ ꯍꯣꯏ, ꯃꯌꯥꯝ ꯑꯟꯁꯝꯗ ꯅꯠꯇꯦ, ꯃꯌꯥꯝ ꯄꯨꯝꯅꯃꯛꯁꯦ ꯍꯥꯡꯕꯤꯔꯣ, ꯍꯥꯡꯕꯤꯔꯣꯅ ꯂꯩꯔꯦ꯫ ꯑꯗꯨꯕꯨ ꯑꯩ ꯉꯁꯤ ꯑꯃꯨꯛꯇꯪ ꯑꯩ ꯁꯤꯆꯨꯋꯦꯁꯟꯗꯣ ꯑꯩ ꯔꯤꯚ꯭ꯌꯨ ꯇꯧꯈꯤꯒꯦ꯫ ꯑꯗꯨꯒ ꯌꯥꯝ ꯀꯥ ꯍꯦꯟꯕ ꯋꯥꯊꯣꯛ ꯂꯥꯟꯊꯣꯛ ꯂꯥꯛꯑꯣꯏꯗꯕ ꯈꯣꯠꯂꯣꯏꯗꯕ ꯑꯗꯨꯒꯨꯝꯕꯒꯤ ꯁꯤꯆꯨꯋꯦꯁꯟ ꯂꯩꯔꯒꯗꯤ ꯑꯩꯈꯣꯏ ꯌꯥꯝ ꯊꯨꯅ ꯑꯊꯨꯕꯗ ꯍꯥꯡꯅꯕ ꯇꯧꯖꯒꯦ꯫ ꯑꯀꯛꯅꯕ ꯄꯥꯎ ꯑꯃ ꯐꯪꯕꯗꯒꯤ ꯉꯁꯤ ꯑꯌꯨꯛ ꯊꯧꯕꯥꯜ ꯗꯤꯁꯇ꯭ꯔꯤꯛꯀꯤ ꯆꯟꯗ꯭ꯔꯈꯣꯡ ꯈꯨꯟꯒꯤ ꯃꯅꯥꯛ ꯅꯛꯄ ꯃꯐꯝ ꯑꯃꯗ ꯃꯅꯤꯄꯨꯔ ꯄꯨꯂꯤꯁ ꯑꯃꯗꯤ ꯑꯁꯥꯝ ꯔꯥꯏꯐꯜꯁꯀꯤ ꯑꯄꯨꯟꯕ ꯇꯤꯝ ꯑꯃꯅ ꯖꯣꯏꯟꯠ ꯑꯣꯄꯔꯦꯁꯟ ꯆꯠꯊꯕꯗ ꯌꯥꯝꯂꯕ ꯈꯨꯠꯁꯨ ꯈꯨꯠꯂꯥꯏꯁꯤꯡ ꯐꯥꯒꯠꯂꯦ ꯍꯥꯏꯔꯤ꯫ ꯐꯥꯒꯠꯂꯕ ꯄꯣꯠꯂꯝꯁꯤꯡ ꯑꯗꯨꯗꯤ ꯑꯣꯇꯣꯃꯦꯇꯤꯛ ꯅꯣꯡꯃꯩ ꯇꯔꯨꯛ, ꯍꯦꯟ ꯒ꯭ꯔꯦꯅꯦꯗ 10, 40 mmꯒꯤ ꯂꯦꯊꯣꯠ ꯑꯃ, ꯇꯣꯉꯥꯟ ꯇꯣꯉꯥꯟꯕ ꯅꯣꯡꯃꯩꯁꯤꯡꯒꯤ ꯃꯦꯒꯥꯖꯤꯟ 29, ꯔꯦꯗꯤꯑꯣ ꯁꯦꯠ ꯑꯃ, ꯕꯨꯂꯦꯠ ꯄ꯭ꯔꯨꯐ ꯖꯦꯀꯦꯠ ꯑꯃ, ꯅꯣꯡꯃꯩ ꯃꯔꯨ ꯀꯌꯥ ꯑꯃꯗꯤ ꯂꯥꯟꯗ ꯁꯤꯖꯤꯟꯅꯕ ꯄꯣꯠꯆꯩꯁꯤꯡ ꯌꯥꯎꯏ ꯍꯥꯏꯔꯤ꯫ ꯑꯗꯨꯕꯨ ꯈꯨꯠꯁꯨ ꯈꯨꯠꯂꯥꯏꯁꯤꯡ ꯑꯗꯨꯒ ꯃꯔꯤ ꯂꯩꯅꯅ ꯃꯤꯑꯣꯏ ꯑꯃꯠꯇ ꯐꯥꯕꯒꯤ ꯄꯥꯎꯗꯤ ꯂꯩꯇꯦ꯫ ꯐꯥꯒꯠꯂꯕ ꯈꯨꯠꯁꯨ ꯈꯨꯠꯂꯥꯏꯁꯤꯡ ꯑꯗꯨ ꯃꯈꯥ ꯇꯥꯅ ꯊꯤꯖꯤꯟꯅꯕ ꯄꯨꯂꯤꯁꯇ ꯁꯤꯟꯅꯈ꯭ꯔꯦ ꯍꯥꯏꯔꯤ꯫ ꯉꯔꯥꯡ ꯅꯨꯃꯤꯗꯥꯡ ꯋꯥꯏꯔꯝ ꯄꯨꯡ 5 ꯃꯤꯅꯤꯠ 24 ꯔꯣꯝ ꯇꯥꯕꯗ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯕ ꯋꯥꯡꯖꯤꯡꯗ ꯂꯩꯕ ꯄꯨꯂꯤꯁ ꯑꯥꯎꯠꯄꯣꯁꯠ ꯃꯄꯥ ꯑꯣꯏꯔꯞꯅ ꯅꯦꯁꯅꯦꯜ ꯍꯥꯏꯋꯦ 102ꯒꯤ ꯂꯝꯕꯤ ꯅꯥꯀꯜꯗ ꯈꯥꯝꯗꯨꯅ ꯂꯩꯕ ꯁꯤꯃꯦꯟꯠ ꯄꯨꯕ ꯇꯥꯇꯥ MN03T 1085 ꯑꯃꯒꯤ ꯃꯅꯤꯡꯗ ꯗꯤꯖꯜ ꯑꯣꯇꯣ ꯑꯃꯅ ꯁꯥꯐꯨ ꯀꯟꯅ ꯊꯣꯝꯖꯤꯟꯕꯗ ꯑꯣꯇꯣ ꯑꯗꯨꯗ ꯇꯣꯡꯂꯛꯄ ꯅꯨꯄꯤ ꯑꯅꯤ ꯂꯥꯏꯀꯠꯅꯕ ꯉꯝꯗꯅ ꯂꯩꯈꯤꯗ꯭ꯔꯦ꯫ ꯗ꯭ꯔꯥꯏꯚꯔ ꯌꯥꯎꯅ ꯃꯤꯑꯣꯏ ꯃꯔꯤꯅ ꯁꯣꯛꯄꯗꯒꯤ ꯂꯥꯏꯀꯠꯅꯔꯦ꯫ ꯄꯨꯂꯤꯁꯀꯤ ꯄꯥꯎꯅ ꯍꯥꯏ, ꯇꯥꯇꯥ ꯑꯗꯨ ꯃꯃꯥꯏ ꯈꯣꯡꯖꯣꯝꯂꯣꯝꯗ ꯑꯣꯜꯂꯒ ꯈꯥꯝꯗꯨꯅ ꯂꯩꯕꯅꯤ꯫ ꯗꯤꯖꯜ ꯑꯣꯇꯣ ꯑꯗꯨꯅ ꯍꯌꯦꯜ ꯂꯧꯕꯨꯛꯂꯣꯝꯗꯒꯤ ꯍꯩꯔꯣꯛ ꯇꯝꯅ ꯊꯧꯔꯛꯄꯅꯤ꯫ ꯂꯩꯈꯤꯗ꯭ꯔꯕ ꯅꯨꯄꯤ ꯑꯅꯤ ꯑꯗꯨꯗꯤ ꯃꯣꯏꯔꯥꯡꯊꯦꯝ ꯁꯨꯁꯤꯂꯥ ꯗꯦꯕꯤ, ꯆꯍꯤ 52, ꯃꯄꯨꯔꯣꯏꯕ ꯁꯨꯕꯣꯜ ꯁꯅꯥ ꯑꯃꯁꯨꯡ ꯅꯤꯡꯊꯧꯖꯝ ꯁꯨꯁꯤꯂꯥ, ꯑꯇꯣꯞꯄ ꯃꯤꯡꯅ ꯀꯦꯅꯨ, ꯆꯍꯤ 41, ꯃꯄꯨꯔꯣꯏꯕ ꯂꯩꯈꯤꯗ꯭ꯔꯕ ꯏꯇꯣ ꯀꯧꯏ꯫ ꯃꯈꯣꯏ ꯑꯅꯤꯃꯛ ꯍꯩꯔꯣꯛ ꯄꯥꯔꯠ 3 ꯉꯥꯔꯧꯊꯦꯜ ꯂꯩꯀꯥꯏꯗꯒꯤꯅꯤ꯫ ꯁꯣꯛꯂꯕ ꯃꯤꯑꯣꯏꯁꯤꯡ ꯑꯗꯨꯅ ꯑꯣꯇꯣ ꯗ꯭ꯔꯥꯏꯚꯔ ꯅꯤꯡꯊꯧꯖꯝ, ꯉꯥꯛꯄꯤꯒꯅꯤ, ꯅꯤꯡꯊꯧꯖꯝ ꯏꯅꯥꯎ, ꯆꯍꯤ 46, ꯑꯄꯣꯛꯄ ꯑꯉꯥꯡ ꯈꯨꯃꯟꯊꯦꯝ ꯏꯕꯣꯝꯆꯥ, ꯆꯍꯤ 61, ꯃꯍꯥꯛꯀꯤ ꯂꯣꯏꯅꯕꯤ ꯁꯈꯤꯇꯣꯝꯕꯤ, ꯆꯍꯤ 55, ꯑꯃꯁꯨꯡ ꯂꯥꯏꯁ꯭ꯔꯝ ꯅꯨꯡꯁꯤ ꯗꯦꯕꯤ, ꯆꯍꯤ 46, ꯃꯄꯨꯔꯣꯏꯕ ꯂꯩꯈꯤꯗ꯭ꯔꯕ ꯁꯨꯔꯆꯟꯗ꯭ꯔꯅꯤ꯫ ꯃꯈꯣꯏꯁꯨ ꯍꯩꯔꯣꯛ ꯄꯥꯔꯠ 3 ꯉꯥꯔꯧꯊꯦꯜ ꯂꯩꯀꯥꯏꯗꯒꯤꯅꯤ꯫ ꯃꯈꯣꯏ ꯊꯧꯕꯥꯜ ꯗꯤꯁꯇ꯭ꯔꯤꯛ ꯍꯣꯁꯄꯤꯇꯥꯜꯗꯒꯤ ꯏꯝꯐꯥꯜꯒꯤ ꯍꯣꯁꯄꯤꯇꯥꯜꯁꯤꯡꯗ ꯔꯤꯐꯔ ꯇꯧꯈ꯭ꯔꯦ ꯍꯥꯏꯔꯤ꯫ ꯄꯨꯂꯤꯁꯀꯤ ꯄꯥꯎ ꯑꯁꯤꯅ ꯃꯈꯥ ꯇꯥꯅ ꯍꯥꯏ, ꯂꯩꯈꯤꯗ꯭ꯔꯕ ꯅꯨꯄꯤ ꯑꯅꯤ ꯑꯃꯁꯨꯡ ꯁꯣꯛꯂꯕꯁꯤꯡ ꯑꯗꯨ ꯄꯨꯟꯅ ꯍꯌꯦꯜ ꯂꯧꯕꯨꯛꯇ ꯂꯩꯕ ꯆꯦꯛꯀꯣꯟ ꯕ꯭ꯔꯤꯛ ꯐꯤꯜ ꯑꯃꯗ ꯊꯕꯛ ꯁꯨꯕ ꯁꯤꯟꯃꯤꯁꯤꯡꯅꯤ꯫ ꯉꯁꯤꯒꯤ ꯊꯕꯛ ꯂꯣꯏꯔꯒ ꯗꯤꯖꯜ ꯑꯣꯇꯣ ꯑꯗꯨꯗ ꯌꯨꯝꯗ ꯍꯜꯂꯛꯄꯗ ꯂꯥꯏꯕꯛ ꯊꯤꯕ ꯊꯧꯗꯣꯛ ꯑꯗꯨ ꯊꯣꯛꯈꯤꯕꯅꯤ ꯍꯥꯏꯔꯤ꯫ ꯄꯨꯂꯤꯁꯅ ꯀꯦꯁ ꯑꯃ ꯂꯧꯈꯠꯂꯒ ꯑꯁꯤꯕ ꯍꯛꯆꯥꯡꯁꯤꯡ ꯑꯗꯨ ꯄꯣꯁꯠ ꯃꯣꯔꯇꯦꯝ ꯑꯦꯛꯖꯥꯃꯤꯅꯦꯁꯟ ꯇꯧꯅꯕ ꯖꯦꯅꯤꯝꯁꯀꯤ ꯃꯣꯔꯒꯇ ꯊꯝꯈ꯭ꯔꯦ ꯍꯥꯏꯔꯤ꯫ ꯏꯟꯗꯤꯌꯥꯒꯤ ꯑꯣꯏꯅ ꯁꯛꯅꯥꯏꯔꯕ ꯄ꯭ꯂꯦꯔꯥꯏꯠ ꯀ꯭ꯔꯤꯇꯤꯛ, ꯊꯤꯌꯦꯇꯔ ꯗꯥꯏꯔꯦꯛꯇꯔꯁꯨ ꯑꯣꯏꯔꯤꯕ ꯊꯤꯌꯦꯇꯔ ꯄꯔꯁꯣꯅꯦꯂꯤꯇꯤ, ꯃꯦꯇꯥ ꯑꯦꯋꯥꯔꯗꯤ ꯕꯨꯙ ꯆꯤꯡꯊꯥꯝꯕꯨ ꯏꯟꯗꯤꯌꯥꯒꯤ ꯀꯜꯆꯔ ꯃꯤꯅꯤꯁꯇꯔ ꯖꯤ ꯀꯤꯁꯟ ꯔꯦꯗꯤꯅ Board of Governors, Eastern Zonal Cultural Centre, EZCC, Kolkata, Ministry of Culture, Government of Indiaꯒꯤ member ꯑꯣꯏꯅ ꯅꯣꯃꯤꯅꯦꯠ ꯇꯧꯈ꯭ꯔꯦ꯫ EZCCꯅ ꯏꯁꯇꯔꯟ ꯏꯟꯗꯤꯌꯥꯒꯤ ꯏꯅꯥꯛ ꯈꯨꯜꯂꯕ ꯀꯜꯆꯔ ꯍꯦꯔꯤꯇꯦꯖꯁꯤꯡ ꯄ꯭ꯔꯤꯖꯔꯚ ꯑꯃꯁꯨꯡ ꯄ꯭ꯔꯣꯃꯣꯠ ꯇꯧꯅꯕꯒꯤ ꯑꯆꯧꯕ ꯊꯧꯗꯥꯡ ꯂꯧꯔꯤꯕ ꯃꯤꯅꯤꯁꯇ꯭ꯔꯤꯒꯤ ꯑꯆꯧꯕ ꯕꯣꯗꯤ ꯑꯃꯅꯤ꯫ ꯍꯥꯏꯔꯤꯕ ꯕꯣꯗꯤ ꯑꯁꯤꯒꯤ ꯃꯦꯝꯕꯔ ꯁ꯭ꯇꯦꯠꯁꯤꯡꯗꯤ ꯋꯦꯁ ꯕꯦꯡꯒꯜ, ꯑꯁꯥꯝ, ꯕꯤꯍꯥꯔ, ꯖꯔꯈꯥꯟ, ꯃꯅꯤꯄꯨꯔ, ꯑꯣꯗꯤꯁꯥ, ꯇ꯭ꯔꯤꯄꯨꯔꯥ, ꯁꯤꯛꯀꯤꯝ ꯑꯃꯁꯨꯡ ꯑꯟꯗꯃꯥꯟ ꯑꯦꯟ ꯅꯤꯀꯣꯕꯔ ꯑꯥꯏꯂꯦꯟ ꯑꯁꯤꯅꯆꯤꯡꯕ ꯁ꯭ꯇꯦꯠ ꯃꯥꯄꯟ ꯑꯁꯤꯅꯤ꯫ ꯍꯥꯏꯔꯤꯕ ꯃꯤꯅꯤꯁꯇ꯭ꯔꯤꯒꯤ ꯕꯣꯗꯤ ꯑꯁꯤꯒꯤ ꯐꯪꯁꯟ ꯇꯧꯅꯕ ꯀꯃꯤꯇꯤ ꯃꯔꯤ ꯂꯩꯕꯒꯤ ꯃꯅꯨꯡꯗ ꯕꯣꯔꯗ ꯑꯣꯐ ꯒꯚꯔꯅꯔꯁ ꯑꯁꯤꯅ ꯈ꯭ꯋꯥꯏꯗꯒꯤ ꯋꯥꯡꯕ ꯍꯥꯏꯌꯦꯁ ꯀꯃꯤꯇꯤꯅꯤ꯫ ꯍꯥꯏꯔꯤꯕ ꯀꯃꯤꯇꯤ ꯑꯁꯤꯒꯤ ꯃꯦꯝꯕꯔ ꯑꯣꯏꯅ ꯂꯝꯗꯝꯁꯤꯒꯤ ꯏꯃꯤꯅꯦꯟ ꯄꯔꯁꯣꯅꯦꯂꯤꯇꯤꯁꯁꯤꯡꯗꯒꯤ ꯕꯣꯔꯗ ꯃꯦꯝꯕꯔ ꯑꯣꯏꯅ ꯅꯣꯃꯤꯅꯦꯠ ꯇꯧꯔꯛꯄ ꯍꯟꯗꯛꯀꯤꯁꯤꯅ ꯑꯍꯥꯟꯕꯅꯤ꯫ ꯅꯤꯡꯁꯤꯡꯕ ꯌꯥꯕꯗꯤ, ꯕꯨꯙ ꯆꯤꯡꯊꯥꯝ ꯍꯥꯏꯔꯤꯕ EZCC ꯀꯣꯜꯀꯇꯥꯒꯤ ꯁ꯭ꯇꯦꯠ ꯃꯦꯝꯕꯔ ꯑꯣꯏꯅ ꯑꯅꯤꯔꯛꯁꯨ ꯃꯃꯥꯡꯗ ꯑꯣꯏꯈꯤꯕꯗ ꯅꯠꯇꯅ, NEZCC Dimapur ministry of ꯀꯜꯆꯔꯒꯤꯁꯨ ꯑꯅꯤꯔꯛꯁꯨ state member ꯑꯣꯏꯈ꯭ꯔꯦ꯫ ꯕꯨꯙ ꯆꯤꯡꯊꯥꯝ ꯍꯥꯏꯔꯤꯕ ꯕꯣꯔꯗ ꯑꯣꯐ ꯒꯚꯔꯅꯔꯁꯀꯤ ꯑꯍꯥꯟꯕ ꯃꯤꯐꯝ ꯂꯥꯛꯂꯤꯕ ꯅꯕꯦꯝꯕꯔ 20, 2023 ꯑꯣꯗꯤꯁꯥꯒꯤ ꯚꯨꯕꯅꯦꯁ꯭ꯋꯔꯗ ꯑꯣꯅꯔꯦꯕꯜ ꯒꯚꯔꯅꯔ ꯗꯣꯛꯇꯔ CV ꯑꯃꯟꯗꯥ ꯕꯣꯁꯦ, ꯋꯦꯁ ꯕꯦꯡꯒꯥꯜꯅ ꯆꯦꯌꯔꯃꯦꯟ ꯑꯣꯏꯗꯨꯅ ꯄꯥꯡꯊꯣꯛꯀꯗꯕ ꯃꯤꯐꯝꯗ ꯁ꯭ꯇꯦꯠꯀꯤ ꯃꯍꯨꯠ ꯁꯤꯟꯗꯨꯅ ꯁꯔꯨꯛ ꯌꯥꯒꯅꯤ꯫ ꯏꯝꯐꯥꯜ ꯏꯁ ꯗꯤꯁꯇ꯭ꯔꯤꯛꯀꯤ ꯐꯛꯅꯨꯡ ꯈꯨꯟꯗꯒꯤ ꯍꯧꯈꯤꯕ ꯅꯤꯡꯊꯧꯀꯥꯕ ꯅꯨꯃꯤꯠꯀꯤ ꯅꯨꯃꯤꯗꯥꯡꯗ ꯃꯍꯥꯛ ꯈꯪꯗꯕ ꯃꯤꯑꯣꯏ, ꯉꯥꯛꯄꯤꯒꯅꯤ, ꯃꯁꯛ ꯈꯪꯗꯕ ꯃꯤꯑꯣꯏ ꯈꯔꯅ ꯅꯣꯡꯃꯩꯅ ꯅꯝꯗꯨꯅ ꯃꯄꯥꯟꯒꯤ ꯁꯤꯟꯃꯤ ꯃꯔꯤ ꯐꯥꯗꯨꯅ ꯄꯨꯈꯤꯕ ꯑꯗꯨ ꯃꯅꯤꯄꯨꯔ ꯄꯨꯂꯤꯁꯅ ꯀꯟꯕ ꯉꯝꯈ꯭ꯔꯦ꯫ ꯃꯈꯣꯏ ꯃꯔꯤ ꯐꯛꯅꯨꯡ ꯈꯨꯟꯒꯤ ꯒꯣꯗꯥꯎꯟ ꯑꯃꯗ ꯇ꯭ꯔꯛꯇꯒꯤ ꯄꯥꯏꯞ ꯂꯧꯊꯔꯤꯉꯩꯗ ꯃꯁꯛ ꯈꯪꯗꯕ ꯃꯤꯑꯣꯏꯁꯤꯡ ꯑꯗꯨꯅ ꯅꯨꯡꯊꯤꯜ ꯄꯨꯡ 4 ꯇꯥꯔꯛꯄꯗ ꯁꯤꯜꯚꯔ ꯃꯆꯨꯒꯤ ꯏꯀꯣ ꯚꯦꯟ ꯑꯃꯗ ꯂꯥꯛꯇꯨꯅ ꯅꯣꯡꯃꯩ ꯎꯠꯇꯨꯅ ꯃꯤꯑꯣꯏ ꯃꯔꯤ ꯑꯗꯨ ꯐꯥꯈꯤꯕꯅꯤ ꯍꯥꯏꯔꯤ꯫ ꯃꯤꯑꯣꯏꯁꯤꯡ ꯑꯗꯨ ꯐꯥꯈ꯭ꯔꯦ ꯍꯥꯏꯕꯒꯤ ꯄꯥꯎ ꯐꯪꯂꯕ ꯃꯇꯨꯡꯗ ꯏꯝꯐꯥꯜ ꯋꯦꯁ ꯑꯃꯗꯤ ꯏꯝꯐꯥꯜ ꯏꯁ ꯗꯤꯁꯇ꯭ꯔꯤꯛꯀꯤ ꯄꯨꯂꯤꯁꯅ ꯅꯣꯡꯃꯥꯏꯆꯤꯡ ꯑꯃꯁꯨꯡ ꯃꯁꯤꯒ ꯅꯛꯅꯅ ꯂꯩꯕ ꯃꯐꯝꯁꯤꯡꯗ ꯄꯥꯛ ꯁꯟꯅ ꯊꯤ ꯍꯨꯝꯕꯒꯤ ꯊꯕꯛ ꯆꯠꯊꯕꯗ ꯅꯨꯃꯤꯗꯥꯡ ꯄꯨꯡ 10 ꯇꯥꯔꯛꯄ ꯑꯗꯨꯋꯥꯏꯗ ꯀꯟꯕ ꯉꯝꯈꯤꯕꯅꯤ ꯍꯥꯏꯔꯤ꯫ ꯃꯤꯑꯣꯏꯁꯤꯡ ꯑꯗꯨꯗꯤ ꯕꯤꯍꯥꯔꯗꯒꯤ ꯄ꯭ꯔꯃꯣꯗ ꯄ꯭ꯔꯖꯥꯄꯇꯤ, ꯆꯍꯤ 35, ꯀꯤꯁꯣꯔ ꯔꯥꯏ, ꯆꯍꯤ 36, ꯎꯃꯦꯁ ꯔꯥꯏ, ꯆꯍꯤ 34 ꯑꯃꯗꯤ ꯎꯠꯇꯔ ꯄ꯭ꯔꯗꯦꯁꯇꯒꯤ ꯔꯥꯖꯀꯨꯃꯥꯔ, ꯆꯍꯤ 42ꯅꯤ ꯍꯥꯏꯔꯤ꯫ ꯀꯣꯝ ꯅꯥꯒꯥ ꯌꯨꯅꯤꯌꯟ ꯃꯅꯤꯄꯨꯔ, ꯀꯣꯅꯨꯝꯅ Joint Kom Village Chief and Authorities, JKVCA ꯀꯧꯕ ꯑꯦꯁꯣꯁꯤꯌꯦꯁꯟ ꯑꯃꯅ ꯁꯤꯔꯛꯂꯤꯕ ꯃꯔꯥꯜ ꯑꯁꯤ ꯑꯔꯥꯟꯕ ꯋꯥꯐꯝꯅꯤ ꯍꯥꯏꯔꯗꯨꯅ, JKVCA ꯀꯧꯕ ꯑꯦꯁꯣꯁꯤꯌꯦꯁꯟ ꯑꯃ ꯀꯥꯡꯄꯣꯛꯄꯤ ꯗꯤꯁꯇ꯭ꯔꯤꯛꯇ ꯂꯩꯔꯝꯕ ꯑꯁꯤ ꯑꯉꯛꯄ ꯐꯥꯎꯏ ꯍꯥꯏꯅ ꯐꯣꯡꯗꯣꯔꯛꯂꯤ꯫ ꯋꯥꯐꯝ ꯑꯁꯤ ꯀꯣꯅꯨꯝꯒꯤ ꯄꯕ꯭ꯂꯤꯁꯤꯇꯤ ꯁꯦꯀ꯭ꯔꯦꯇꯔꯤ L ꯑꯪꯈꯨꯞꯅ ꯊꯣꯛꯄ ꯆꯦꯔꯣꯜ ꯑꯃꯗ ꯐꯣꯡꯗꯣꯔꯛꯄꯅꯤ꯫ ꯌꯨꯅꯤꯌꯟ ꯑꯁꯤꯒꯤ ꯃꯤꯑꯣꯏꯁꯤꯡꯅ JKVCAꯒꯤ ꯃꯇꯥꯡꯗ ꯊꯤꯒꯠꯄ ꯃꯇꯝꯗ ꯀꯅꯥ ꯑꯃꯠꯇꯅ ꯈꯪꯂꯝꯗꯦ ꯑꯃꯗꯤ JKVCA ꯍꯥꯏꯔꯤꯕ ꯑꯦꯁꯣꯁꯤꯌꯦꯁꯟ ꯑꯁꯤꯅ ꯍꯧꯈꯤꯕ ꯑꯣꯛꯇꯣꯕꯔ 10ꯗ ꯏꯀꯧꯐꯥꯏ ꯈꯨꯟꯗ ꯃꯤꯐꯝ ꯑꯃ ꯄꯥꯡꯊꯣꯛꯈꯤ ꯍꯥꯏꯔꯤꯕ ꯑꯁꯤꯒꯤ ꯃꯇꯥꯡꯗ ꯃꯔꯤ ꯂꯩꯅꯕ ꯈꯨꯟꯒꯤ ꯂꯨꯆꯤꯡꯕꯁꯤꯡꯗ ꯍꯪꯕꯗ ꯀꯅꯥ ꯑꯃꯠꯇꯅ ꯈꯪꯂꯝꯗꯦ꯫ ꯂꯣꯏꯅꯅ ꯃꯈꯣꯏꯒ ꯋꯥꯔꯤ ꯑꯃꯠꯇ ꯁꯥꯟꯅꯈꯤꯕ ꯂꯩꯇꯦ ꯍꯥꯏꯅ ꯐꯣꯡꯗꯣꯔꯛꯈꯤ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯃꯤꯑꯣꯏ ꯑꯃꯠꯇꯅ ꯌꯦꯜꯍꯧꯃꯤ ꯑꯣꯏꯔꯤꯕ ꯀꯣꯏꯔꯦꯡ, ꯄꯨꯔꯨꯝ ꯀꯣꯝ, ꯑꯥꯏꯃꯣꯜ, ꯆꯤꯔꯨ ꯑꯃꯗꯤ ꯈꯔꯥꯝꯒꯤ ꯃꯤꯑꯣꯏꯁꯤꯡꯅ ꯃꯈꯣꯏꯒꯤ ꯑꯄꯥꯝꯕ ꯃꯇꯨꯡ ꯏꯟꯅ ꯑꯆꯧꯕ ꯑꯦꯄꯦꯛꯁ ꯕꯣꯗꯤ ꯑꯃꯗ ꯇꯤꯟꯕꯗ ꯑꯌꯦꯠꯄ ꯄꯤꯔꯣꯏꯗꯕꯅꯤ꯫ ꯂꯣꯏꯅꯅ ꯀꯣꯝꯒꯤ ꯃꯤꯑꯣꯏꯁꯤꯡꯅꯁꯨ ꯌꯨꯅꯥꯏꯇꯦꯗ ꯅꯥꯒꯥ ꯀꯥꯎꯟꯁꯤꯜꯗ ꯀꯣꯝ ꯈꯨꯟꯁꯤꯡ ꯇꯤꯟꯁꯤꯟꯕꯗ ꯁꯧꯒꯠꯄꯤꯌꯨ ꯍꯥꯏꯅ ꯑꯥꯄꯤꯜ ꯇꯧꯈꯤ꯫ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯌꯨꯝ ꯃꯀꯩ ꯊꯥꯗꯣꯛꯇꯨꯅ ꯂꯥꯟꯖꯦꯟꯅꯔꯤꯕ ꯃꯤꯑꯣꯏꯁꯤꯡꯗ ꯁꯦꯟꯠ ꯖꯣꯁꯦꯐ ꯁ꯭ꯀꯨꯜꯒꯤ 1998 ꯕꯦꯠꯆ ꯑꯃꯁꯨꯡ ꯃꯅꯤꯄꯨꯔ ꯑꯦꯁꯣꯁꯤꯌꯦꯁꯟ ꯀꯣꯃꯥꯗꯅ ꯇꯦꯔꯥꯈꯣꯡꯁꯥꯟꯕꯤꯗ ꯂꯩꯕ ꯁꯂꯥꯏ ꯀꯟꯕ ꯂꯨꯞꯇ ꯍꯥꯡꯂꯤꯕ ꯔꯤꯂꯤꯐ ꯀꯦꯝꯞꯇ ꯂꯩꯔꯤꯕ ꯃꯤꯑꯣꯏꯁꯤꯡꯗ ꯅꯤꯡꯊꯝꯊꯥꯒꯤ ꯑꯣꯏꯕ ꯄꯣꯠꯂꯝꯁꯤꯡ ꯃꯇꯦꯡ ꯄꯥꯡꯈ꯭ꯔꯦ꯫ ꯉꯔꯥꯡ ꯄꯤꯈꯤꯕ ꯇꯦꯡꯕꯥꯡꯒꯤ ꯄꯣꯠꯂꯝꯁꯤꯡ ꯑꯗꯨꯗꯤ ꯕ꯭ꯂꯥꯡꯀꯦꯠ 84, ꯄ꯭ꯔꯦꯁꯔ ꯀꯨꯀꯔ ꯑꯆꯧꯕ ꯑꯃ ꯑꯃꯁꯨꯡ ꯆꯥꯛ ꯊꯣꯡꯅꯕ ꯁ꯭ꯇꯣꯚ ꯑꯅꯤ ꯌꯥꯎꯔꯤ꯫ National Ayush Mission Manipur, Directorate of Ayush, Lamphelpat Sophia English School ꯑꯃꯗꯤ ꯌꯨꯅꯥꯏꯇꯦꯗ ꯄꯤꯄꯜꯁ ꯐ꯭ꯔꯟꯠ, UPFꯅ ꯄꯨꯟꯅ ꯁꯤꯟꯗꯨꯅ ꯉꯁꯤ ꯅꯣꯡꯃꯒꯤ ꯑꯣꯏꯕ ꯐ꯭ꯔꯤ ꯍꯦꯜꯊ ꯀꯦꯝꯞ ꯑꯃ ꯄꯥꯡꯊꯣꯛꯈ꯭ꯔꯦ꯫ ꯊꯧꯕꯥꯜ ꯋꯥꯡꯃ ꯇꯥꯕꯗ ꯂꯩꯕ ꯁꯣꯐꯤꯌꯥ ꯏꯪꯂꯤꯁ ꯁ꯭ꯀꯨꯜꯗ ꯄꯥꯡꯊꯣꯛꯈꯤꯕ ꯊꯧꯔꯝ ꯑꯗꯨꯗ ꯑꯌꯨꯁꯀꯤ ꯗꯦꯄ꯭ꯌꯨꯇꯤ ꯗꯥꯏꯔꯦꯛꯇꯔ ꯗꯣꯛꯇꯔ ꯅꯟꯗꯟ ꯑꯇꯣꯝꯅ ꯑꯌꯨꯁ ꯂꯥꯌꯦꯡ ꯄꯊꯥꯞꯀꯤ ꯂꯝꯗ ꯑꯃꯗꯤ ꯑꯦꯄ꯭ꯔꯦꯟꯇꯤꯁ ꯗꯣꯛꯇꯔ ꯕꯤꯗ꯭ꯌꯥꯔꯥꯅꯤꯅ ꯌꯣꯒꯥꯒꯤ ꯂꯝꯗ ꯋꯥ ꯉꯥꯡꯗꯨꯅ ꯃꯍꯩꯔꯣꯏꯁꯤꯡꯗ ꯋꯥꯈꯜ ꯇꯥꯍꯟꯈꯤ꯫ ꯊꯧꯔꯝ ꯑꯗꯨꯒꯤ ꯃꯅꯨꯡ ꯆꯟꯅ ꯐ꯭ꯔꯤ ꯃꯦꯗꯤꯀꯦꯜ ꯀꯦꯝꯞ ꯑꯃꯁꯨ ꯄꯥꯡꯊꯣꯛꯇꯨꯅ ꯃꯍꯩꯔꯣꯏ 230 ꯔꯣꯝꯅ ꯀꯥꯟꯅꯕ ꯂꯧꯈꯤ ꯑꯃꯗꯤ ꯃꯊꯧ ꯇꯥꯕ ꯍꯤꯗꯥꯛ ꯂꯥꯡꯊꯛꯁꯤꯡꯁꯨ ꯂꯦꯝꯅ ꯌꯦꯟꯊꯣꯛꯈꯤ꯫ ꯊꯧꯔꯝ ꯑꯗꯨꯒ ꯃꯔꯤ ꯂꯩꯅꯅ ꯁꯣꯐꯤꯌꯥ ꯏꯪꯂꯤꯁ ꯁ꯭ꯀꯨꯜꯒꯤ ꯍꯦꯗꯃꯥꯁꯇꯔ ꯑꯀꯣꯏꯖꯝ ꯖꯨꯒꯦꯁ꯭ꯋꯔꯅ ꯑꯌꯨꯁꯀꯤ ꯂꯥꯌꯦꯡ ꯄꯊꯥꯞ ꯑꯁꯤ ꯃꯥꯂꯦꯝꯒꯤ ꯃꯤꯌꯥꯝꯅ ꯄꯥꯝꯅꯕ ꯍꯦꯟꯒꯠꯂꯛꯂꯤ ꯍꯥꯏꯈꯤ꯫ ꯑꯁꯤꯒꯨꯝꯕ ꯊꯧꯔꯝ ꯑꯃ ꯑꯌꯨꯁ ꯗꯤꯄꯥꯔꯠꯃꯦꯟꯠ ꯑꯃꯗꯤ UPFꯅ ꯁ꯭ꯀꯨꯜ ꯑꯁꯤꯗ ꯁꯤꯟꯕꯤꯔꯛꯄ ꯑꯁꯤ ꯊꯥꯒꯠꯂꯤ꯫ ꯃꯍꯩꯔꯣꯏ ꯍꯥꯏꯕꯁꯤ ꯇꯨꯡꯒꯤ ꯌꯨꯝꯕꯤꯔꯦꯜ ꯑꯣꯏꯔꯛꯀꯗꯧꯔꯤꯕ ꯉꯥꯛꯇꯅꯤ꯫ ꯃꯔꯝ ꯑꯁꯤꯅ ꯂꯝꯗꯝ ꯑꯁꯤꯒꯤ ꯁ꯭ꯀꯨꯜꯁꯤꯡ ꯈꯛꯇ ꯅꯠꯇꯅ ꯀꯥꯆꯤꯟ ꯀꯣꯌꯥ ꯁꯤꯟꯕ ꯊꯨꯡꯅ ꯑꯁꯤꯒꯨꯝꯕ ꯊꯧꯔꯝ ꯑꯁꯤ ꯄꯥꯡꯊꯣꯛꯄꯤꯌꯨ ꯍꯥꯏꯅ ꯑꯌꯨꯁ ꯗꯤꯄꯥꯔꯠꯃꯦꯟꯠ ꯑꯃꯗꯤ ꯃꯔꯤ ꯂꯩꯅꯕꯁꯤꯡꯒꯤ ꯄꯨꯛꯅꯤꯡ ꯆꯤꯡꯁꯤꯟꯈꯤ꯫ ꯃꯅꯤꯄꯨꯔꯒꯤ ꯀꯥꯆꯤꯟ ꯀꯣꯌꯥ ꯄꯨꯝꯅꯃꯛꯇ ꯁꯤꯟꯗꯨꯅ ꯄꯥꯏꯈꯠꯂꯦ ꯍꯥꯏꯔꯒ ꯅꯥꯗ ꯌꯦꯛꯇꯕ, ꯇꯤꯟꯖꯪ ꯀꯥꯏꯖꯪꯗꯕ ꯁꯣꯁꯥꯏꯇꯤ ꯑꯃ, ꯃꯅꯤꯄꯨꯔ ꯑꯃ ꯁꯦꯝꯒꯠꯄꯗ ꯍꯥꯏꯔꯤꯕ ꯗꯤꯄꯥꯔꯠꯃꯦꯟꯠꯁꯤꯡ ꯑꯁꯤꯅ ꯄꯥꯏꯈꯠꯄꯤꯔꯤꯕ ꯊꯕꯛꯁꯤꯡ ꯑꯁꯤ ꯑꯁꯨꯛꯀꯤ ꯃꯇꯤꯛ ꯄꯦꯟꯅꯤꯡꯉꯥꯏ ꯑꯣꯏꯕ ꯈ꯭ꯋꯥꯏꯗꯒꯤ ꯐꯕ ꯃꯈꯜ ꯑꯃꯅꯤ ꯍꯥꯏꯅ ꯊꯝꯖꯒꯦ꯫ ꯃꯔꯝꯗꯤ ꯀꯔꯤꯒꯤꯅꯣ ꯍꯥꯏꯖꯕ ꯇꯥꯔꯒꯗꯤ ꯑꯉꯥꯡꯁꯤꯡꯁꯤ ꯍꯣꯁꯄꯤꯇꯥꯜꯗ ꯅꯠꯇ꯭ꯔꯒ ꯑꯦꯅꯤ ꯀ꯭ꯂꯤꯅꯤꯛ ꯑꯃꯗ ꯄꯨꯔꯒ ꯂꯥꯌꯦꯡꯕꯒꯤ ꯈꯨꯗꯣꯡꯆꯥꯕꯁꯤ ꯐꯪꯗꯦ, ꯂꯩꯇꯦ꯫ ꯃꯔꯝ ꯑꯗꯨꯅ ꯁꯤꯒꯨꯝꯕ ꯍꯦꯜꯊ ꯀꯦꯝꯞ ꯑꯁꯤ ꯄꯥꯡꯊꯣꯛꯑꯒ ꯁ꯭ꯀꯨꯜꯗ ꯅꯠꯇꯅ ꯂꯣꯏꯖꯤꯡ ꯂꯣꯌꯥꯗ ꯂꯩꯔꯤꯕ ꯈꯨꯡꯒꯪꯗ ꯃꯐꯝ ꯄꯨꯝꯅꯃꯛꯇ ꯄꯥꯡꯊꯣꯛꯄꯤꯔꯒꯗꯤ ꯃꯅꯤꯄꯨꯔꯁꯦ ꯅꯠꯇ꯭ꯔꯒ ꯑꯩꯈꯣꯏꯒꯤ ꯂꯩꯄꯥꯛ ꯚꯥꯔꯠꯁꯤ ꯅꯥꯗ ꯌꯦꯛꯇꯕ, ꯍꯛꯆꯥꯡ ꯐꯅ ꯅꯨꯡꯉꯥꯏ ꯌꯥꯏꯐꯅ ꯂꯩꯕ ꯑꯗꯨꯒꯨꯝꯕ ꯂꯩꯄꯥꯛ ꯑꯃ, ꯁ꯭ꯇꯦꯠ ꯑꯃ ꯑꯣꯏꯒꯅꯤ꯫ ꯃꯇꯥꯡ ꯑꯁꯤꯗ ꯑꯇꯦꯟꯕ ꯕ꯭ꯔꯦꯛ ꯑꯃꯇꯪ ꯂꯧꯃꯤꯟꯅꯁꯤ꯫ 40 years of trusted diagnostic service. Babina Diagnostics. ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯊꯧꯕꯥꯜ ꯗꯤꯁꯇ꯭ꯔꯤꯛꯀꯤ ꯈꯥꯉꯕꯣꯛ ꯄꯥꯔꯠ 1ꯗ ꯂꯩꯕ Guidance of Navodaya and Sainik Instituteꯀꯤ founder Moirangthem ꯍꯤꯃꯟ ꯑꯃꯁꯨꯡ ꯃꯍꯥꯛꯀꯤ ꯂꯣꯏꯅꯕꯤ ꯁꯟꯙ꯭ꯌꯥ ꯗꯦꯕꯤꯅ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯒꯤ ꯃꯤꯠꯌꯦꯡ ꯃꯈꯥꯗ ꯈꯥꯉꯕꯣꯛꯀꯤ ꯔꯥꯏꯁ ꯔꯤꯁꯔꯆ ꯁ꯭ꯇꯦꯁꯟꯗ ꯍꯥꯡꯂꯤꯕ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯃꯤꯑꯣꯏꯁꯤꯡꯗ ꯆꯥꯛꯂꯦꯟ ꯑꯃ ꯌꯥꯎꯅ ꯅꯤꯡꯊꯝꯊꯥꯒꯤ ꯈꯨꯗꯣꯜ ꯑꯣꯏꯅ ꯕ꯭ꯂꯥꯡꯀꯦꯠ ꯑꯃꯃꯝ ꯈꯨꯗꯣꯜ ꯇꯝꯈ꯭ꯔꯦ꯫ ꯈꯨꯗꯣꯜꯄꯣꯠꯁꯤꯡ ꯑꯗꯨ ꯉꯔꯥꯡ ꯔꯤꯂꯤꯐ ꯀꯦꯝꯞ ꯑꯁꯤꯗ ꯄꯥꯡꯊꯣꯛꯄ ꯑꯆꯝꯕ ꯊꯧꯔꯝ ꯑꯃꯗ ꯃꯣꯏꯔꯥꯡꯊꯦꯝ ꯍꯤꯃꯟ ꯑꯃꯁꯨꯡ ꯃꯍꯥꯛꯀꯤ ꯂꯣꯏꯅꯕꯤ ꯁꯟꯙ꯭ꯌꯥ ꯗꯦꯕꯤꯅ ꯔꯤꯂꯤꯐ ꯀꯦꯝꯞ ꯑꯁꯤꯗ ꯆꯍꯤ 70ꯒꯤ ꯃꯊꯛꯇ ꯂꯩꯕ ꯑꯍꯜ ꯑꯣꯏꯔꯕꯁꯤꯡꯗ ꯕ꯭ꯂꯥꯡꯀꯦꯠ ꯑꯃꯃꯝ ꯑꯃꯗꯤ ꯃꯤꯌꯥꯏ ꯆꯜꯂꯕ ꯑꯃꯁꯨꯡ ꯃꯍꯩꯔꯣꯏꯁꯤꯡꯗ ꯁꯦꯜꯒꯤ ꯇꯦꯡꯕꯥꯡꯁꯨ ꯄꯤꯈ꯭ꯔꯦ ꯍꯥꯏꯔꯤ꯫ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯂꯝꯗꯝ ꯑꯁꯤꯒꯤ ꯍꯧꯔꯛꯂꯤꯕ ꯅꯍꯥꯁꯤꯡꯕꯨ ꯑꯔꯥꯟꯕ ꯂꯝꯕꯤꯗ ꯆꯠꯈꯤꯗꯅꯕ ꯃꯃꯥ ꯃꯄꯥ ꯑꯃꯗꯤ ꯑꯍꯜ ꯂꯃꯟꯁꯤꯡꯅ ꯍꯣꯠꯅꯍꯧꯕ ꯃꯊꯧ ꯇꯥꯏ ꯍꯥꯏꯅ 2nd MRꯒꯤ ꯀꯃꯥꯟꯗꯤꯡ ꯑꯣꯐꯤꯁꯔ ꯚꯤꯛꯇꯣꯔꯤꯌꯥ ꯌꯦꯡꯈꯣꯝꯅ ꯐꯣꯡꯗꯣꯛꯈ꯭ꯔꯦ꯫ ꯋꯥꯐꯝ ꯑꯁꯤ ꯀꯛꯆꯤꯡ ꯗꯤꯁꯇ꯭ꯔꯤꯛꯀꯤ ꯑꯔꯣꯡ ꯈꯨꯅꯧꯗ ꯂꯩꯔꯤꯕ ꯁꯦꯅꯤꯌꯔ ꯁꯤꯇꯤꯖꯦꯟꯁ ꯍꯣꯝ ꯑꯃꯁꯨꯡ ꯊꯝꯕꯥꯜ ꯆꯤꯜꯗ꯭ꯔꯦꯟ ꯍꯣꯝ ꯆꯂꯥꯏꯔꯤꯕ ꯍꯦꯜꯊ ꯐꯣꯔ ꯑꯣꯜ ꯑꯣꯔꯒꯅꯥꯏꯖꯦꯁꯟ, ꯍꯐꯥꯎ, ꯑꯔꯣꯡ ꯈꯨꯅꯧ, ꯀꯛꯆꯤꯡ ꯗꯤꯁꯇ꯭ꯔꯤꯛꯀꯤ 31ꯁꯨꯕ ꯃꯄꯣꯛ ꯅꯨꯃꯤꯠ ꯊꯧꯔꯝꯗ ꯄꯥꯡꯊꯣꯛꯈꯤꯕꯅꯤ꯫ ꯉꯥꯛꯄꯤꯒꯅꯤ, ꯐꯣꯡꯗꯣꯛꯈꯤꯕꯅꯤ꯫ ꯍꯟꯗꯛꯀꯤ ꯀꯥꯡꯂꯨꯞꯀꯤ ꯏꯔꯥꯡ ꯑꯁꯤꯗ ꯏꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯃꯐꯝꯗ ꯍꯩ ꯂꯩ ꯀꯠꯇꯨꯅ ꯏꯀꯥꯏ ꯈꯨꯝꯅꯕ ꯎꯠꯄꯒ ꯂꯣꯏꯅꯅ ꯍꯐꯥꯎꯒꯤ ꯃꯤꯅꯤ ꯆꯤꯜꯗ꯭ꯔꯦꯟ ꯄꯥꯔꯛꯇ ꯄꯥꯡꯊꯣꯛꯄ ꯊꯧꯔꯝ ꯑꯗꯨꯗ ꯍꯐꯥꯎꯒꯤ ꯆꯤꯐ ꯐꯪꯁꯅꯔꯤ ꯄ꯭ꯔꯦꯝ ꯀꯨꯃꯥꯔ ꯍꯩꯒ꯭ꯔꯨꯖꯝ, ꯀꯛꯆꯤꯡꯒꯤ CMO Th Rajen, Manipur ꯀꯣꯂꯦꯖꯀꯤ ꯑꯦꯁꯤꯁꯇꯦꯟꯠ ꯄ꯭ꯔꯣꯐꯦꯁꯔ ꯂꯥꯏꯔꯦꯟꯖꯝ ꯒꯣꯖꯦꯟꯗ꯭ꯔ ꯌꯥꯎꯅ ꯃꯔꯨꯑꯣꯏꯕ ꯃꯤꯑꯣꯏ ꯀꯌꯥ ꯁꯔꯨꯛ ꯌꯥꯈꯤ꯫ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕꯁꯤꯡꯒꯤ ꯃꯅꯨꯡꯗ ꯍꯛꯆꯥꯡꯒꯤ ꯐꯤꯕꯝꯗ ꯁꯣꯠꯊꯔꯕ ꯑꯉꯥꯡ ꯑꯃꯁꯨꯡ ꯑꯍꯜꯁꯤꯡꯗ ꯁꯦꯜꯒꯤ ꯇꯦꯡꯕꯥꯡ ꯄꯤꯈꯤ꯫ ꯂꯣꯏꯅꯅ ꯍꯐꯥꯎꯅ ꯆꯂꯥꯏꯕ ꯁꯦꯅꯤꯌꯔ ꯁꯤꯇꯤꯖꯦꯟꯁ ꯍꯣꯝꯗ ꯂꯩꯔꯤꯕ ꯑꯍꯜꯁꯤꯡꯗ ꯆꯍꯤ ꯆꯍꯤꯒꯤ ꯑꯣꯏꯅ ꯄꯤꯕ ꯄꯦꯟꯁꯤꯟꯒꯤ ꯁꯦꯟꯐꯝꯁꯤꯡ, ꯔꯤꯂꯤꯐ ꯀꯦꯝꯞꯇ ꯂꯩꯔꯤꯕ ꯑꯍꯜ ꯑꯃꯁꯨꯡ ꯑꯔꯣꯡ ꯈꯨꯅꯧ ꯑꯦꯔꯤꯌꯥꯗ ꯂꯩꯕ ꯑꯍꯜꯁꯤꯡꯗ ꯏꯟꯅꯐꯤ ꯑꯃꯗꯤ ꯂꯦꯡꯌꯥꯟ ꯄꯤꯗꯨꯅ ꯏꯀꯥꯏ ꯈꯨꯝꯅꯕꯁꯨ ꯎꯠꯈꯤ꯫ ꯊꯧꯔꯝ ꯑꯗꯨꯗ CO Victoria ꯌꯦꯡꯈꯣꯝꯅ ꯍꯟꯗꯛ ꯀꯨꯀꯤ ꯑꯃꯗꯤ ꯃꯩꯇꯩ ꯑꯅꯤꯒꯤ ꯃꯔꯛꯇ ꯊꯣꯛꯂꯤꯕ ꯏꯔꯥꯡ ꯑꯁꯤꯅ ꯐꯨꯔꯨꯞ ꯑꯅꯤ ꯈꯛꯇ ꯅꯠꯇꯅ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯇ ꯆꯩꯊꯦꯡ ꯐꯪꯂꯤ꯫ ꯏꯔꯥꯡ ꯑꯁꯤꯅ ꯍꯤꯔꯝ ꯀꯌꯥꯗ ꯑꯋꯥꯕ ꯄꯤꯔꯕꯁꯨ, ꯂꯥꯟ ꯑꯁꯤꯅ ꯃꯤꯌꯥꯝꯗ ꯑꯄꯨꯟꯕꯒꯤ ꯀꯥꯟꯅꯕ, ꯑꯃꯒ ꯑꯃꯒ ꯃꯇꯦꯡ ꯄꯥꯡꯕꯒꯤ ꯆꯠꯅꯕꯤ ꯑꯃꯗꯤ ꯇꯝꯕꯤꯔꯦ꯫ ꯂꯣꯏꯅꯅ ꯏꯔꯥꯡ ꯑꯁꯤꯗ ꯆꯩꯊꯦꯡ ꯐꯪꯂꯕ ꯅꯍꯥꯁꯤꯡꯅ ꯂꯃꯟ ꯈꯨꯝꯅꯤꯡꯕꯒꯤ ꯋꯥꯈꯜꯂꯣꯟꯗ ꯍꯥꯠꯅ ꯁꯨꯅꯕꯗ ꯃꯤꯠꯌꯦꯡ ꯊꯝꯂꯛꯂꯕꯗꯤ ꯑꯐꯕ ꯑꯣꯏꯔꯣꯏ꯫ ꯃꯔꯝ ꯑꯁꯤꯅ ꯃꯤꯌꯥꯝꯅ ꯂꯥꯟꯒꯤ ꯆꯩꯊꯦꯡ ꯐꯪꯂꯕ ꯍꯧꯔꯛꯂꯤꯕ ꯅꯍꯥꯁꯤꯡꯕꯨ ꯑꯆꯨꯝꯕ ꯂꯝꯕꯤꯗ ꯄꯨꯍꯧꯁꯤ ꯍꯥꯏꯅ ꯐꯣꯡꯗꯣꯛꯈꯤ꯫ ꯏꯟꯐ꯭ꯔꯥꯁ꯭ꯇ꯭ꯔꯛꯆꯔ ꯕꯤꯜꯗꯤꯡ ꯑꯆꯧꯕ ꯎꯗꯕ ꯌꯥꯏ, ꯍꯣꯁꯄꯤꯇꯥꯜ ꯑꯆꯧꯕ ꯎꯔꯛꯇꯕ ꯌꯥꯏ, ꯑꯗꯨꯕꯨ ꯌꯥꯝꯅ ꯐꯖꯅ ꯅꯨꯡꯁꯤ ꯆꯥꯟꯅꯅ ꯂꯩꯔꯤꯕ ꯈꯨꯡꯒꯪ ꯑꯁꯤꯕꯨ ꯌꯣꯛꯈꯠꯃꯤꯟꯅꯁꯤ, ꯃꯣꯗꯦꯜ ꯚꯤꯂꯦꯖ ꯑꯣꯏꯍꯟꯕꯤꯌꯨ꯫ ꯑꯩꯈꯣꯏꯒꯤ ꯄ꯭ꯔꯦꯝꯁꯨ ꯂꯩꯕꯤꯔꯤ, ꯑꯗꯨꯒ ꯀ꯭ꯂꯕꯀꯤ ꯃꯌꯥꯝ ꯑꯃꯁꯨ ꯂꯩꯕꯤꯔꯝꯒꯅꯤ, ꯃꯄꯥ ꯃꯄꯤ ꯑꯣꯏꯔꯤꯕ ꯑꯍꯜ ꯂꯃꯟꯁꯤꯡꯅ ꯃꯁꯤ ꯋꯥꯈꯜꯂꯣꯟ ꯊꯥꯗꯕꯤꯔꯒ ꯑꯩꯈꯣꯏꯒꯤ ꯚꯤꯂꯦꯖ ꯑꯁꯦ, ꯑꯩꯈꯣꯏꯒꯤ ꯈꯨꯡꯒꯪ ꯑꯁꯦ ꯌꯥꯝꯅ ꯐꯖꯔꯕ ꯃꯣꯗꯦꯜ ꯚꯤꯂꯦꯖ ꯑꯃ ꯑꯣꯏꯍꯟꯁꯤ꯫ ꯀꯩꯕꯤ ꯁꯅꯥꯄꯠꯇ ꯂꯩꯕ ꯃꯩꯇꯩ ꯌꯨꯝꯖꯥꯎ ꯌꯥꯏꯕꯤꯂꯦꯟꯒꯤ 40ꯔꯛꯁꯨꯕ ꯃꯄꯣꯛ ꯀꯨꯝꯑꯣꯟ ꯊꯧꯔꯝ ꯉꯁꯤ ꯄꯥꯡꯊꯣꯛꯈ꯭ꯔꯦ꯫ ꯂꯝꯗꯝ ꯑꯁꯤꯒꯤ ꯑꯣꯏꯔꯤꯕ ꯐꯤꯕꯝ ꯑꯁꯤꯅ ꯃꯔꯝ ꯑꯣꯏꯔꯒ ꯊꯧꯔꯝ ꯑꯁꯤ ꯆꯥꯎꯅ ꯄꯥꯡꯊꯣꯛꯄ ꯉꯝꯗ꯭ꯔꯕꯁꯨ, ꯌꯥꯏꯕꯤꯂꯦꯟ ꯃꯩꯇꯩ ꯌꯨꯝꯖꯥꯎ ꯑꯁꯤꯒꯤ ꯇ꯭ꯔꯦꯖꯔꯔ ꯑꯣꯏꯅ ꯊꯧ ꯄꯨꯔꯝꯕ ꯂꯩꯈꯤꯗ꯭ꯔꯕ ꯄꯦꯕꯝ ꯅꯣꯗꯤꯌꯥ ꯆꯥꯟ, ꯐꯥꯎꯟꯗꯔ ꯄ꯭ꯔꯦꯁꯤꯗꯦꯟꯠ ꯑꯣꯏꯅ ꯊꯧ ꯄꯨꯔꯝꯕ ꯏꯔꯦꯡꯕꯝ ꯅꯣꯕꯤꯟ, ꯄ꯭ꯔꯦꯁꯤꯗꯦꯟꯠ ꯑꯣꯏꯅ ꯊꯧ ꯄꯨꯔꯝꯕ ꯏꯔꯦꯡꯕꯝ ꯂꯨꯈꯣꯏꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯒꯤ ꯃꯔꯤ ꯂꯩꯅꯅ ꯌꯥꯏꯕꯤꯂꯦꯟ ꯐꯥꯎꯟꯗꯔ ꯌꯥꯡꯒꯣꯏ ꯄꯤꯕ ꯊꯧꯔꯝ ꯑꯗꯨꯒꯤ ꯃꯔꯤ ꯂꯩꯅꯅ ꯌꯥꯏꯕꯤꯂꯦꯟ ꯐꯥꯎꯟꯗꯔ ꯌꯥꯡꯒꯣꯏ ꯄꯤꯕꯥꯅ ꯐꯣꯡꯗꯣꯔꯛꯄꯗ, ꯌꯥꯏꯕꯤꯂꯦꯟ ꯑꯁꯤ ꯍꯧꯈꯤꯕ ꯏꯪ ꯁꯣꯛ 1983ꯗ ꯂꯤꯡꯈꯠꯈꯤꯕꯅꯤ꯫ ꯂꯣꯏꯅꯅ ꯅꯨꯃꯤꯠ ꯑꯁꯤꯗꯒꯤ ꯍꯧꯗꯨꯅ ꯂꯝꯗꯝ ꯑꯁꯤꯒꯤ ꯑꯉꯥꯡꯁꯤꯡꯒꯤ ꯑꯣꯏꯕ ꯇꯣꯉꯥꯟ ꯇꯣꯉꯥꯟꯕ ꯃꯇꯦꯡ ꯀꯌꯥ ꯄꯥꯡꯗꯨꯅ ꯂꯥꯛꯈꯤ꯫ ꯃꯈꯥ ꯇꯥꯅꯁꯨ ꯃꯇꯦꯡ ꯄꯥꯡꯕꯒꯤ ꯊꯕꯛ ꯆꯠꯊꯈꯤꯒꯅꯤ ꯍꯥꯏꯕ ꯋꯥꯐꯝ ꯐꯣꯡꯗꯣꯛꯈꯤ꯫ ꯃꯤꯇꯩ ꯌꯨꯝꯖꯥꯎ, ꯌꯥꯏꯕꯤꯂꯦꯟꯒꯤ ꯃꯤꯇꯩ ꯌꯨꯝꯖꯥꯎꯁꯤꯗ ꯑꯩꯈꯣꯏ ꯉꯁꯤ ꯌꯥꯏꯕꯤꯂꯦꯟꯒꯤ ꯂꯤꯡꯈꯠꯈꯤꯕꯒꯤ 40ꯔꯛ ꯁꯨꯕ ꯃꯄꯣꯛ ꯀꯨꯝꯑꯣꯟꯁꯦ ꯑꯩꯈꯣꯏ ꯄꯥꯡꯊꯣꯛꯄꯅꯤ꯫ ꯂꯩꯕꯥꯛꯀꯤ ꯏꯔꯥꯡꯁꯤꯅ ꯑꯩꯈꯣꯏ ꯆꯥꯎꯅ ꯄꯥꯡꯊꯣꯛꯄ ꯉꯝꯗꯗꯅ, ꯈ꯭ꯋꯥꯏꯗꯒꯤ ꯌꯥꯝ ꯄꯤꯛꯅ ꯂꯩꯁꯨ ꯈꯤꯇꯪ ꯂꯩꯈꯤꯗꯕ ꯑꯩꯈꯣꯏ ꯊꯧꯕꯨꯔꯣꯏꯁꯤꯡꯗ, ꯂꯨꯆꯤꯡꯕꯁꯤꯡꯗ ꯑꯩꯈꯣꯏ ꯂꯩꯁꯨ ꯈꯤꯇꯪ ꯀꯠꯂꯒ ꯂꯣꯏꯁꯤꯟꯖꯕꯅꯤ ꯑꯩꯈꯣꯏ ꯉꯁꯤꯒꯤ ꯊꯧꯔꯝ ꯑꯁꯦ꯫ ꯑꯗꯨꯅ ꯑꯩꯈꯣꯏ ꯂꯤꯡꯈꯠꯈꯤꯕꯁꯤ ꯌꯥꯏꯕꯤꯂꯦꯟꯁꯤ 1983ꯒꯤ ꯃꯦꯔꯥꯒꯤ 18ꯕ ꯅꯨꯃꯤꯠꯇꯨ ꯑꯣꯛꯇꯣꯕꯔꯒꯤ ꯇꯥꯡ 16 ꯇꯥꯏ, ꯅꯣꯡꯃꯥꯏꯖꯤꯡꯅꯤ꯫ ꯃꯗꯨꯗ ꯀ꯭ꯋꯥꯀꯩꯊꯦꯜ ꯊꯧꯅꯥꯎꯖꯝ ꯂꯩꯀꯥꯏꯗ ꯃꯗꯨꯒꯤ ꯃꯤꯌꯥꯝꯒꯤ ꯃꯤꯐꯝ ꯑꯃ ꯇꯧꯔꯒ ꯌꯥꯏꯕꯤꯂꯦꯟꯁꯤ ꯂꯤꯡꯈꯠꯈꯤꯕꯅꯤ꯫ ꯂꯤꯂꯣꯡ ꯍꯥꯌꯔ ꯁꯦꯀꯦꯟꯗꯔꯤ ꯃꯗ꯭ꯔꯁꯥꯗ ꯖꯨꯂꯣꯖꯤꯒꯤ ꯑꯣꯖꯥ ꯑꯣꯏꯔꯤꯕ ꯁꯨꯔꯅꯟꯗ ꯁꯅꯥꯁꯝ ꯇ꯭ꯔꯥꯟꯁꯐꯔ ꯇꯧꯕ ꯌꯥꯔꯣꯏ, ꯊꯥ ꯑꯁꯤꯒꯤ 26 ꯐꯥꯎꯕꯒꯤ ꯃꯅꯨꯡꯗ ꯇ꯭ꯔꯥꯟꯁꯐꯔ ꯑꯣꯔꯗꯔ ꯀꯛꯀꯗꯕꯅꯤ ꯍꯥꯏꯅ ꯉꯔꯥꯡ ꯁ꯭ꯀꯨꯜ ꯑꯁꯤꯒꯤ ꯃꯍꯩꯔꯣꯏꯁꯤꯡꯅ ꯈꯣꯡꯖꯪ ꯆꯪꯁꯤꯟꯈ꯭ꯔꯦ꯫ ꯈꯣꯡꯖꯪ ꯑꯗꯨꯗ ꯁꯔꯨꯛ ꯌꯥꯈꯤꯕ ꯃꯍꯩꯔꯣꯏ ꯑꯃꯅ ꯐꯣꯡꯗꯣꯔꯛꯄꯗ, ꯍꯧꯖꯤꯛ ꯍꯧꯖꯤꯛ ꯁ꯭ꯀꯨꯜ ꯑꯁꯤꯒꯤ ꯍꯣꯝ ꯁꯥꯏꯟꯁ ꯑꯃꯗꯤ ꯀꯝꯄ꯭ꯌꯨꯇꯔ ꯁꯥꯏꯟꯁꯀꯤ ꯑꯣꯖꯥ ꯋꯥꯠꯄꯒꯤ ꯑꯋꯥꯕ ꯀꯌꯥ ꯃꯥꯌꯣꯛꯅꯗꯨꯅ ꯂꯩꯔꯤ꯫ ꯆꯩꯔꯛ ꯑꯁꯤꯗ ꯁ꯭ꯀꯨꯜ ꯑꯁꯤꯒꯤ ꯖꯨꯂꯣꯖꯤꯒꯤ ꯑꯣꯖꯥ ꯁꯨꯔꯅꯟꯗ ꯁꯅꯥꯁꯝꯕꯨ ꯑꯇꯣꯞꯄ ꯁ꯭ꯀꯨꯜ ꯑꯃꯗ ꯏꯈꯪ ꯈꯪꯍꯧꯗꯅ ꯃꯅꯤꯄꯨꯔ ꯂꯩꯉꯥꯛꯅ ꯊꯥ ꯑꯁꯤꯒꯤ 18ꯗ ꯇ꯭ꯔꯥꯟꯁꯐꯔ ꯇꯧꯅꯕ ꯑꯣꯔꯗꯔ ꯊꯣꯛꯂꯛꯄ ꯍꯥꯏꯕ ꯑꯁꯤ ꯁ꯭ꯀꯨꯜ ꯑꯁꯤꯒꯤ ꯁ꯭ꯇꯨꯗꯦꯟꯠꯁ ꯌꯨꯅꯤꯌꯟ ꯑꯃꯗꯤ ꯃꯍꯩꯔꯣꯏꯁꯤꯡꯅ ꯌꯥꯕ ꯉꯝꯂꯣꯏ꯫ ꯏꯀꯨꯏ ꯀꯨꯏꯗ꯭ꯔꯤꯉꯩꯗ ꯁ꯭ꯀꯨꯜ ꯑꯁꯤꯗꯒꯤ ꯖꯨꯂꯣꯖꯤꯒꯤ ꯑꯣꯖꯥ ꯅꯨꯄꯤ ꯑꯃꯁꯨ ꯇ꯭ꯔꯥꯟꯁꯐꯔ ꯇꯧꯈꯤꯕ ꯂꯩꯈ꯭ꯔꯦ꯫ ꯃꯇꯝ ꯀꯨꯏꯅ ꯀꯥꯡꯂꯨꯞꯀꯤ ꯏꯔꯥꯡꯅ ꯃꯔꯝ ꯑꯣꯏꯔꯒ ꯃꯍꯩ ꯇꯝꯕ ꯐꯪꯂꯨꯗ꯭ꯔꯕ ꯃꯇꯝ ꯑꯁꯤꯗ ꯉꯥꯏꯍꯥꯛ ꯂꯩꯇꯅ ꯑꯣꯖꯥ ꯇ꯭ꯔꯥꯟꯁꯐꯔ ꯇꯧꯕ ꯑꯁꯤꯅ ꯃꯍꯩ ꯇꯝꯖꯔꯤꯕ ꯃꯍꯩꯔꯣꯏꯁꯤꯡꯒꯤ ꯑꯦꯀꯥꯗꯃꯤꯛ ꯑꯦꯠꯃꯣꯁꯐꯤꯌꯔꯗ ꯑꯆꯧꯕ ꯑꯀꯥꯏꯕ ꯑꯃ ꯄꯤꯔꯤ꯫ ꯃꯔꯝ ꯑꯁꯤꯅ ꯃꯅꯤꯄꯨꯔ ꯂꯩꯉꯥꯛ ꯑꯃꯗꯤ ꯃꯔꯤ ꯂꯩꯅꯕ ꯗꯤꯄꯥꯔꯠꯃꯦꯟꯠꯅ ꯊꯥ ꯑꯁꯤꯒꯤ 26 ꯐꯥꯎꯕꯗ ꯑꯣꯖꯥ ꯁꯨꯔꯅꯟꯗꯒꯤ ꯇ꯭ꯔꯥꯟꯁꯐꯔ ꯑꯣꯔꯗꯔ ꯀꯛꯀꯗꯕꯅꯤ꯫ ꯊꯪꯅꯕ ꯉꯥꯛꯄꯤꯒꯅꯤ, ꯑꯣꯔꯗꯔ ꯀꯛꯇ꯭ꯔꯕꯗꯤ ꯊꯪꯅꯕ ꯅꯨꯃꯤꯠꯇꯒꯤ ꯃꯍꯩꯔꯣꯏ ꯈꯨꯟꯅꯥꯏꯒ ꯂꯣꯏꯅꯅ ꯁ꯭ꯀꯨꯜ ꯊꯤꯡꯕ ꯌꯥꯎꯅ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯕ ꯋꯥꯐꯝꯁꯨ ꯐꯣꯡꯗꯣꯔꯛꯈꯤ꯫ ꯂꯤꯂꯣꯡ ꯍꯥꯌꯔ ꯁꯦꯀꯦꯟꯗꯔꯤ ꯃꯗꯔꯁꯥꯒꯤ ꯍꯣꯝ ꯁꯥꯏꯟꯁ ꯑꯃꯗꯤ ꯀꯝꯄ꯭ꯌꯨꯇꯔ ꯁꯥꯏꯟꯁꯀꯤ ꯑꯣꯖꯥ ꯋꯥꯠꯇꯨꯅ ꯂꯩꯔꯤꯉꯩ ꯇꯥꯟꯖꯥ ꯑꯁꯤꯗ ꯁ꯭ꯀꯨꯜ ꯑꯁꯤꯒꯤ ꯖꯨꯂꯣꯖꯤꯒꯤ ꯂꯦꯛꯆꯔꯔ ꯑꯣꯏꯕ ꯑꯣꯖꯥ ꯁꯨꯅꯟꯗ ꯁꯅꯥꯁꯥꯝꯕꯨ ꯑꯇꯣꯞꯄ ꯁ꯭ꯀꯨꯜ ꯑꯃꯗ ꯍꯟꯗꯛ ꯏꯈꯪ ꯈꯪꯍꯧꯗꯅ ꯍꯧꯈꯤꯕ ꯑꯣꯛꯇꯣꯕꯔꯒꯤ ꯇꯥꯡ 18, 2023ꯗ ꯇ꯭ꯔꯥꯟꯁꯐꯔ ꯑꯣꯔꯗꯔ ꯊꯣꯔꯛꯄꯗ ꯁ꯭ꯀꯨꯜ ꯑꯁꯤꯒꯤ ꯁ꯭ꯇꯨꯗꯦꯟꯠ ꯌꯨꯅꯤꯌꯟ ꯑꯃꯗꯤ ꯁꯥꯇ꯭ꯔ ꯁꯥꯇ꯭ꯔꯤꯁꯤꯡ ꯑꯩꯈꯣꯏ ꯌꯥꯕ ꯉꯝꯂꯣꯏ꯫ ꯏꯀꯨꯏ ꯀꯨꯏꯗ꯭ꯔꯤꯉꯩꯗ ꯁ꯭ꯀꯨꯜ ꯑꯁꯤꯗꯒꯤ ꯖꯨꯂꯣꯖꯤꯒꯤ ꯑꯣꯖꯥ ꯅꯨꯄꯤ ꯑꯃꯁꯨ ꯇ꯭ꯔꯥꯟꯁꯐꯔ ꯊꯣꯛꯈꯤꯕꯗ ꯉꯥꯏꯔꯤ꯫ ꯃꯇꯝ ꯀꯨꯏꯅ ꯀꯥꯡꯂꯨꯞꯀꯤ ꯏꯔꯥꯡꯅ ꯃꯔꯝ ꯑꯣꯏꯔꯒ ꯃꯍꯩ ꯇꯝꯕ ꯐꯪꯂꯨꯗ꯭ꯔꯕ ꯃꯇꯨꯡꯗ ꯏꯪꯅ ꯆꯤꯛꯅ ꯂꯥꯏꯔꯤꯛ ꯇꯝꯕ ꯍꯧꯔꯛꯄꯗ ꯉꯥꯏꯔꯤꯉꯩ ꯑꯃꯗꯤ ꯐꯥꯏꯅꯦꯜ ꯑꯦꯛꯖꯥꯃꯤꯅꯦꯁꯟꯁꯨ ꯀꯨꯏꯁꯤꯜꯂꯛꯇ꯭ꯔꯕ ꯃꯇꯝ ꯑꯁꯤꯗ ꯉꯥꯏꯍꯥꯛ ꯂꯩꯇꯅ ꯑꯣꯖꯥ ꯇ꯭ꯔꯥꯟꯁꯐꯔ ꯇꯧꯕ ꯑꯁꯤ ꯑꯦꯀꯥꯗꯃꯤꯛ ꯑꯦꯠꯃꯣꯁꯐꯤꯌꯔꯗ ꯑꯆꯧꯕ ꯑꯀꯥꯏꯕ ꯑꯃ ꯄꯤꯔꯦ꯫ ꯑꯁꯥꯝ ꯔꯥꯏꯐꯜꯁꯅ IGAR ꯁꯥꯎꯊꯀꯤ ꯃꯤꯠꯌꯦꯡ ꯃꯈꯥꯗ ꯑꯃꯁꯨꯡ ꯔꯣꯌꯦꯜ ꯔꯥꯏꯗꯔꯁ ꯀ꯭ꯂꯕ ꯑꯣꯐ ꯆꯥꯟꯗꯦꯜꯒ ꯈꯨꯠꯁꯝꯅꯗꯨꯅ ꯉꯔꯥꯡ ꯇꯦꯡꯅꯧꯄꯥꯜ ꯗꯤꯁꯇ꯭ꯔꯤꯛꯀꯤ ꯈꯣꯏꯕꯨ ꯁꯦꯟꯇꯔ ꯚꯤꯂꯦꯖꯇ ꯁ꯭ꯇꯦꯁꯅꯔꯤ ꯑꯃꯁꯨꯡ ꯁ꯭ꯄꯣꯔꯠꯁ ꯏꯀ꯭ꯋꯤꯞꯃꯦꯟꯠꯁꯤꯡ ꯑꯉꯥꯡ 45ꯗ ꯌꯦꯟꯊꯣꯛꯈ꯭ꯔꯦ ꯍꯥꯏꯔꯤ꯫ ꯉꯔꯥꯡꯒꯤ ꯊꯧꯔꯝ ꯑꯗꯨꯗ ꯚꯤꯂꯦꯖ ꯀꯥꯎꯟꯁꯤꯜ ꯃꯦꯝꯕꯔ ꯑꯃꯗꯤ ꯑꯣꯖꯥꯁꯤꯡꯅ ꯁꯔꯨꯛ ꯌꯥꯈꯤꯕꯒ ꯂꯣꯏꯅꯅ ꯑꯉꯥꯡꯁꯤꯡ ꯑꯗꯨꯗ ꯆꯥꯅ ꯊꯛꯅꯕ ꯄꯣꯠꯂꯝꯁꯤꯡꯁꯨ ꯌꯦꯟꯊꯣꯛꯈꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯒꯤ ꯗꯤꯁꯇ꯭ꯔꯤꯛ 16ꯇꯒꯤ ꯈꯣꯝꯕ ꯂꯩꯕꯥꯛ ꯗꯦꯜꯂꯤ ꯇꯥꯟꯅ ꯄꯨꯒꯗꯕ ꯃꯤꯍꯨꯠ ꯀꯥꯡꯕꯨ ꯆꯤꯐ ꯃꯤꯅꯤꯁꯇꯔ ꯑꯦꯟ ꯕꯤꯔꯦꯟꯅ ꯉꯁꯤ ꯂꯝꯊꯥꯈ꯭ꯔꯦ꯫ ꯏꯟꯇꯔꯅꯦꯠ ꯍꯥꯡꯕ ꯌꯥꯕ꯭ꯔꯥ ꯍꯥꯏꯕꯗꯨ ꯔꯤꯚ꯭ꯌꯨ ꯃꯤꯇꯤꯡ ꯑꯃ ꯄꯥꯡꯊꯣꯛꯂꯒ ꯈꯟꯅꯒꯦ ꯍꯥꯏꯅ ꯆꯤꯐ ꯃꯤꯅꯤꯁꯇꯔꯅ ꯍꯥꯏꯈ꯭ꯔꯦ꯫ ꯊꯧꯕꯥꯜ ꯗꯤꯁꯇ꯭ꯔꯤꯛꯀꯤ ꯆꯟꯗ꯭ꯔꯈꯣꯡ ꯈꯨꯟ ꯃꯅꯥꯛꯇ ꯀꯝꯕꯥꯏꯟ ꯐꯣꯔꯁꯅ ꯊꯤ ꯍꯨꯝꯕ ꯆꯠꯊꯕꯗ ꯌꯥꯝꯂꯕ ꯅꯣꯡꯃꯩ ꯃꯔꯨ, ꯕꯣꯝꯁꯤꯡ ꯑꯃꯗꯤ ꯂꯥꯟꯒꯤ ꯄꯣꯠꯆꯩꯁꯤꯡ ꯐꯥꯒꯠꯄ ꯉꯝꯈ꯭ꯔꯦ꯫ ꯑꯃꯗꯤ ꯋꯥꯡꯖꯤꯡꯗ ꯈꯥꯝꯗꯨꯅ ꯂꯩꯕ ꯇꯥꯇꯥꯗ ꯗꯤꯖꯜ ꯑꯣꯇꯣ ꯑꯃꯅ ꯊꯣꯝꯖꯤꯟꯕꯗ ꯇꯣꯡꯂꯛꯄ ꯅꯨꯄꯤ ꯑꯅꯤ ꯁꯤꯔꯦ, ꯑꯣꯇꯣ ꯗ꯭ꯔꯥꯏꯚꯔ ꯌꯥꯎꯅ ꯃꯤꯑꯣꯏ ꯃꯔꯤ ꯁꯣꯛꯂꯦ꯫ ꯍꯧꯖꯤꯛꯀꯤ ꯑꯣꯏꯅꯗꯤ ꯃꯇꯥꯡ ꯑꯁꯤꯗ ꯅꯣꯔꯊ ꯏꯁ꯭ꯠ ꯋꯤꯟꯗꯣꯒꯤ ꯃꯅꯤꯄꯨꯔꯤ ꯄꯥꯎ ꯂꯣꯏꯁꯤꯟꯖꯔꯦ꯫ ꯑꯍꯦꯟꯕ ꯑꯅꯧꯕ ꯄꯥꯎꯁꯤꯡꯒꯤꯗꯃꯛ ꯄꯨꯡ 5ꯒꯤ ꯏꯪꯂꯤꯁ ꯅ꯭ꯌꯨꯁ ꯃꯤꯠꯌꯦꯡ ꯇꯥꯕꯤꯌꯨ꯫ ꯑꯃꯨꯛꯀꯁꯨ ꯍꯟꯅ ꯆꯦꯞꯂꯤꯅꯥ ꯃꯩꯁꯅꯥꯝꯅ ꯈꯨꯔꯨꯝꯖꯔꯤ꯫